ꯁꯣꯝꯗꯅ ꯀꯝꯗꯧꯔꯤ? ꯃꯨꯛꯇꯥ ꯃꯁꯥꯗꯨ ꯄꯥꯈꯠꯄ ꯑꯀꯤꯕ ꯐꯥꯎꯔꯛꯂꯤ꯫ ꯑꯃꯝꯕ ꯀꯥꯗꯨꯗ ꯃꯈꯨꯠ ꯃꯈꯣꯡ ꯂꯣꯏꯅ ꯄꯨꯟꯁꯤꯟꯗꯨꯅ ꯊꯝꯃꯤ꯫ ꯃꯁꯥꯗꯨ ꯐꯨꯈꯤꯕꯒꯤ ꯆꯩꯅꯥ ꯃꯌꯥꯝ ꯑꯗꯨꯅ ꯍꯤꯗꯥꯛ ꯂꯥꯡꯊꯛ ꯇꯩ ꯈꯣꯠꯇꯅ ꯐꯖꯅ ꯄꯣꯊꯥꯗꯨꯅ ꯊꯝꯕꯤꯔꯕꯗꯤ ꯈꯔꯗ ꯑꯣꯏꯔꯕꯁꯨ ꯐꯒꯗꯕꯅꯤ꯫ ꯇꯥꯂꯛꯇꯨꯗ ꯃꯈꯨꯠꯇ ꯊꯥꯡꯃꯩ ꯄꯥꯏꯔꯒ ꯀꯥ ꯑꯗꯨꯗ ꯆꯪꯂꯛꯏ꯫ ꯃꯩꯉꯥꯟꯗꯨ ꯎꯕꯗ ꯃꯨꯛꯇꯥ ꯀꯞꯄꯒ, "ꯑꯩꯒꯤ ꯊꯋꯥꯏꯁꯤꯗꯗꯤ ꯀꯟꯕꯤꯌꯨ, ꯑꯩ ꯌꯥꯝ ꯋꯥꯔꯦ꯫" ꯃꯨꯛꯇꯥꯒꯤ ꯃꯃꯥꯗꯨ ꯁꯛꯂꯣꯟ ꯑꯃꯒ ꯂꯣꯏꯅꯅ ꯃꯅꯨꯡꯗ ꯆꯪꯂꯛꯏ꯫ ꯑꯗꯨ ꯎꯕꯗ ꯃꯨꯛꯇꯥ ꯃꯁꯥꯗꯨ ꯀꯤꯕꯅ ꯂꯣꯏꯔꯦ꯫ ꯃꯈꯥꯗ ꯐꯝꯗꯨꯅ ꯃꯥꯒꯤ ꯃꯁꯝ ꯑꯗꯨ ꯑꯃꯃꯝꯇ ꯃꯊꯪ ꯃꯊꯪ ꯀꯛꯂꯛꯏ꯫ ꯑꯗꯨꯕꯨ ꯉꯛꯏꯕꯗꯤ ꯅꯍꯥꯟ ꯃꯈꯩ ꯑꯩꯈꯣꯏꯅ ꯃꯃꯥꯅꯤ, ꯅꯨꯄꯤꯅꯤ ꯍꯥꯏꯅ ꯂꯩꯔꯤꯕ ꯑꯁꯤ ꯅꯨꯄꯤ ꯑꯣꯏꯔꯝꯗ꯭ꯔꯦ꯫ ꯃꯥꯒꯤ ꯁꯛꯇꯥꯛ ꯁꯛꯂꯣꯟ ꯂꯣꯠꯅꯕꯒꯤꯗꯃꯛ ꯑꯣꯏꯔꯝꯂꯦ꯫ ꯃꯍꯥꯛ ꯅꯨꯄꯥ ꯑꯃꯅꯤ꯫ ꯅꯍꯥꯟ ꯃꯈꯩ ꯃꯁꯝ ꯈꯥꯛꯇꯨꯅ ꯁꯛꯂꯣꯟ ꯑꯃꯗ ꯂꯣꯠꯇꯨꯅ ꯂꯩꯕ ꯑꯣꯏꯔꯝꯃꯤ꯫ ꯃꯨꯛꯇꯥ ꯍꯥꯟꯅ ꯀꯤꯔꯤꯕ ꯉꯛꯏꯕ ꯑꯗꯨꯗꯒꯤ ꯑꯃꯨꯛꯀ ꯍꯦꯟꯅ ꯉꯛꯈ꯭ꯔꯦ꯫ ꯒ꯭ꯌꯥꯟ ꯇꯥꯗ꯭ꯔꯦ, ꯀꯔꯤꯅꯣ ꯉꯁꯤ ꯃꯥꯒꯤ ꯃꯤꯠꯃꯥꯡꯁꯤꯗ ꯊꯣꯛꯏꯕ ꯃꯌꯥꯝ ꯑꯁꯤ ꯃꯪꯂꯥ ꯅꯠꯇ꯭ꯔꯒ ꯇꯥꯏꯕꯪꯂꯥ ꯍꯥꯏꯕ ꯑꯗꯨ ꯃꯁꯥꯗꯨ ꯒ꯭ꯌꯥꯟ ꯇꯥꯗꯦ꯫ "ꯅꯪ ꯀꯅꯥꯅꯣ? ꯅꯍꯥꯟ ꯃꯈꯩ ꯑꯩꯒꯤ ꯏꯃꯥꯅꯤ ꯍꯥꯏꯅ ꯑꯁꯨꯛ ꯀꯨꯏꯕꯁꯤ ꯑꯩꯉꯣꯟꯗ ꯁꯛ ꯂꯣꯠꯂꯤꯕ ꯀꯔꯤꯒꯤꯅꯣ?" "ꯁꯛꯂꯣꯟ, ꯃꯁꯤ ꯑꯩꯒꯤ ꯃꯍꯧꯁꯥꯅꯤ꯫ ꯍꯧꯖꯤꯛꯇꯤ ꯃꯇꯝ ꯌꯧꯔꯛꯂꯦ ꯑꯩꯒꯤ ꯁꯛꯂꯣꯟ ꯑꯃ ꯑꯣꯟꯒꯗꯕꯒꯤ꯫" "ꯀꯔꯤꯒꯤꯅꯣ ꯅꯪꯅ ꯑꯩꯕꯨ ꯄꯤꯛꯂꯤꯉꯩꯗꯒꯤ ꯌꯣꯛꯄꯤꯗꯨꯅ ꯑꯁꯤꯒꯤ ꯐꯤꯕꯝꯁꯤꯗ ꯆꯥꯎꯍꯜꯂꯛꯄ ꯐꯠꯇꯕ ꯀꯌꯥ ꯑꯩꯉꯣꯟꯗ ꯇꯝꯕꯤꯗꯨꯅ ꯑꯁꯤꯒꯤ ꯐꯤꯕꯝꯁꯤꯗ ꯊꯝꯕꯤꯔꯝꯃꯤꯕ? ꯑꯩꯅ ꯈꯟꯈꯤ ꯃꯤꯀꯨꯞ ꯈꯨꯗꯤꯡꯒꯤ ꯑꯩꯅ ꯇꯧꯔꯤꯕ ꯐꯠꯇꯕ ꯑꯁꯤ ꯀꯔꯤꯒꯤꯅꯣ ꯍꯥꯏꯕ꯫ ꯏꯁꯥꯅ ꯄꯥꯝꯗ ꯄꯥꯝꯗꯅ ꯅꯪꯅ ꯑꯗꯨꯃꯛ ꯄꯥꯡꯊꯣꯛꯍꯟꯈꯤꯕꯅꯤ꯫ ꯑꯩꯅ ꯍꯦꯛ ꯂꯣꯟ ꯊꯣꯛꯂꯛꯄꯗꯒꯤ ꯍꯧꯅ ꯃꯉꯣꯟꯗ ꯍꯪꯖꯈꯤꯕ ꯋꯥꯍꯪ, ꯏꯃꯥ, ꯑꯩꯅ ꯇꯧꯔꯤꯕ ꯐꯠꯇꯕ ꯃꯌꯥꯝꯁꯤꯅ ꯑꯩꯕꯨ ꯄꯥꯞ ꯄꯨꯔꯣꯏꯗ꯭ꯔꯥꯅ꯫ ꯑꯗꯨꯕꯨ ꯅꯪꯅ ꯈꯨꯝꯈꯤ, ꯅꯪꯅ ꯇꯧꯔꯤꯕ ꯑꯁꯤꯗꯤ ꯀꯩꯁꯨ ꯇꯧꯔꯣꯏ, ꯅꯪꯒꯤ ꯅꯃꯥ ꯑꯩꯅ ꯈꯛ ꯄꯨꯒꯅꯤ, ꯑꯗꯨꯒ ꯅꯪꯅ ꯃꯁꯤ ꯇꯧꯕꯒꯤ ꯑꯐꯕ ꯑꯊꯣꯏꯕ ꯃꯤ ꯑꯣꯏꯒꯅꯤ ꯍꯥꯏꯅ꯫" ꯇꯣꯃꯥꯜ ꯑꯈꯥꯕ ꯃꯤꯅꯣꯛ ꯑꯃꯒ ꯂꯣꯏꯅꯅ, "ꯑꯩꯅ ꯍꯦꯛ ꯈꯟꯈꯤꯕ ꯄꯣꯠꯁꯛꯇꯤ ꯐꯪꯗꯅ ꯉꯁꯤ ꯐꯥꯎꯕ ꯇꯣꯛꯇꯦ꯫ ꯑꯗꯨꯒ ꯑꯩꯒꯤ ꯑꯣꯏꯕ ꯐꯪꯂꯣꯏꯗꯕ ꯄꯣꯠꯁꯛꯇꯤ ꯏꯈꯨꯠꯁꯤꯅ ꯃꯥꯡꯍꯟꯕ ꯅꯠꯇ꯭ꯔꯒ ꯃꯥꯂꯦꯝꯁꯤꯗꯒꯤ ꯃꯔꯨ ꯐꯪꯅ ꯃꯥꯡꯍꯟꯕ ꯑꯁꯤ ꯑꯩꯒꯤ ꯋꯥꯔꯦꯞꯅꯤ꯫" ꯃꯨꯛꯇꯥ ꯃꯁꯥꯗꯨ ꯅꯤꯡꯉꯝꯗꯕ ꯄꯦꯟꯗꯕꯅ ꯄꯤꯛ ꯊꯜꯂꯔꯦ꯫ ꯃꯥꯅ ꯇꯧꯈꯤꯕ ꯐꯠꯇꯕ ꯃꯌꯥꯝ ꯑꯗꯨꯅ ꯃꯁꯥꯗꯨ ꯍꯥꯟꯅꯗꯒꯤ ꯅꯨꯡꯉꯥꯏꯇꯕ ꯋꯥꯈꯜ ꯐꯨꯝꯕꯪꯅꯅ ꯂꯩꯔꯛꯏꯕꯅꯤ꯫ "ꯑꯩꯕꯨ ꯑꯋꯥꯕ ꯄꯤꯗ꯭ꯔꯕꯁꯨ ꯑꯩꯕꯨ ꯑꯃꯨꯛꯇ ꯍꯥꯠꯇꯣꯛꯄꯤꯔꯣ꯫ ꯑꯩ ꯆꯩꯅꯥꯁꯤꯡꯗꯨ ꯈꯥꯡꯕ ꯉꯝꯃꯣꯏ꯫ ꯐꯠꯇ꯭ꯔꯕ ꯑꯩꯒꯤ ꯈꯨꯠꯅ ꯀꯔꯤꯁꯨ ꯈꯪꯖꯗ꯭ꯔꯕ ꯀꯌꯥꯕꯨ ꯍꯥꯠꯈꯤꯕ, ꯃꯤꯅꯨꯡꯁꯤ ꯑꯃꯠꯇ ꯂꯩꯇꯅ ꯉꯁꯤ ꯑꯩ..." ꯇꯣꯃꯥꯜꯅ ꯃꯥꯒꯤ ꯊꯕꯛ ꯈꯔ ꯇꯧꯔꯤꯉꯩꯗ ꯃꯨꯛꯇꯥ ꯆꯦꯟꯊꯣꯛꯅꯕ ꯇꯧꯔꯛꯏ꯫ ꯑꯗꯨꯕꯨ ꯇꯣꯃꯥꯜꯅ ꯌꯥꯝ ꯂꯥꯏꯅ ꯐꯥꯏ꯫ ꯑꯗꯨꯒ ꯂꯨꯁꯝꯗꯨ ꯇꯥꯞ ꯄꯥꯏꯔꯒ ꯁꯣꯔꯣ ꯁꯣꯔꯣ ꯆꯤꯡꯗꯨꯅ ꯄꯨꯔꯒ ꯂꯥꯛꯏ꯫ "ꯑꯩꯒꯤ ꯈꯨꯠꯇꯒꯤ ꯅꯪꯅ ꯆꯦꯟꯒꯦ ꯈꯜꯂꯕꯀꯣ? ꯉꯁꯤꯗꯤ ꯅꯪꯅ ꯑꯣꯏꯅ ꯆꯩꯅꯥ ꯐꯪꯕ ꯇꯥꯕꯅꯤ꯫" ꯑꯁꯤ ꯍꯥꯏꯔꯒ ꯃꯨꯛꯇꯥꯒꯤ ꯃꯈꯣꯡ ꯈꯣꯡꯄꯥꯛꯇꯨ ꯊꯥꯡꯅ ꯇꯧꯔꯒ ꯃꯆꯦꯠ ꯃꯆꯦꯠ ꯂꯦꯟꯕ ꯍꯧꯔꯛꯏ꯫ ꯃꯨꯛꯇꯥ ꯈꯥꯡꯕ ꯉꯝꯗ ꯀꯟꯅ ꯀꯟꯅ ꯂꯥꯎꯔꯛꯏ, "ꯑꯩꯕꯨ ꯍꯥꯠꯄꯤꯔꯣ, ꯀꯩꯗꯧꯕꯒꯦ? ꯑꯩ ꯈꯥꯡꯕ ꯌꯥꯝꯅ ꯋꯥꯔꯦ꯫ ꯏꯃꯥ, ꯑꯩ ꯌꯥꯝ ꯋꯥꯔꯦ꯫" ꯃꯤꯅꯨꯡꯁꯤ ꯃꯆꯦꯠ ꯑꯃꯠꯇ ꯌꯥꯎꯗ꯭ꯔꯕ ꯇꯣꯃꯥꯜ ꯁꯍꯤꯡ ꯆꯥꯕ ꯑꯃꯒꯨꯝ ꯊꯥꯡꯗꯨꯗ ꯄꯛꯏꯕ ꯏꯗꯨ ꯃꯔꯩꯗꯨꯅ ꯁꯔ ꯁꯔ ꯂꯦꯛꯁꯤꯜꯂꯤ꯫ ꯇꯁꯦꯡꯅ ꯍꯥꯏꯔꯕꯗ, ꯖꯦꯝꯁꯀꯤ ꯃꯕꯣꯛ ꯉꯥꯟꯕꯤꯅ ꯇꯧꯈꯤꯕ ꯊꯧꯑꯣꯡꯁꯤꯡ ꯑꯗꯨꯃꯛꯅꯤ ꯉꯁꯤ ꯐꯥꯎꯕꯗ ꯑꯁꯨꯛ ꯀꯨꯏꯕ ꯑꯁꯤ ꯇꯣꯃꯥꯜꯅ ꯆꯠꯊꯔꯛꯏꯕ꯫ ꯑꯗꯨꯕꯨ ꯃꯥꯅ ꯍꯦꯟꯅ ꯑꯍꯦꯟꯕ ꯄꯥꯝꯕꯒꯤ ꯇꯝꯊꯤꯕ ꯃꯑꯣꯡꯗ ꯐꯠꯇꯕ ꯉꯥꯛꯇ ꯇꯧꯗꯨꯅ ꯂꯩꯔꯤ꯫ ꯃꯁꯤꯃꯛꯅꯅꯤ ꯉꯥꯟꯕꯤꯅ ꯉꯁꯤ ꯐꯥꯎ ꯊꯋꯥꯏ ꯁꯥꯟꯅ ꯁꯥꯟꯅꯗꯨꯅ ꯍꯤꯡꯗꯨꯅ ꯂꯥꯛꯈꯤꯕ ꯑꯁꯤ꯫ ꯉꯥꯡꯅꯔꯤꯕ, ꯂꯥꯎꯅꯔꯤꯕ ꯃꯌꯥꯝꯗꯨ ꯃꯄꯥꯜꯗ ꯂꯩꯔꯤꯕꯁꯤꯡꯗꯨ ꯇꯥꯏ꯫ ꯋꯥꯈꯜ ꯇꯥꯈꯤꯕ ꯃꯈꯣꯏ ꯑꯍꯨꯝꯗꯨ ꯀꯔꯤꯅꯣ ꯍꯥꯏꯅ ꯉꯛꯅ ꯌꯦꯡꯅꯔꯤ꯫ ꯑꯁꯨꯝꯅ ꯇꯧꯔꯛꯀꯅꯤ ꯍꯥꯏꯕ ꯑꯁꯤ ꯅꯣꯡꯃꯇ ꯊꯥꯖꯗꯕꯅꯤ꯫ ꯃꯁꯤꯅ ꯃꯈꯣꯏ ꯃꯐꯝ ꯑꯗꯨꯗ ꯂꯩꯕ ꯌꯥꯝ ꯀꯤꯅꯔꯦ꯫ ꯇꯥꯏꯉꯣꯅ, "ꯅꯠꯇꯦꯅꯦ ꯇꯣꯡꯁꯥꯡ ꯅꯪꯕꯣ, ꯑꯩꯈꯣꯏꯗꯤ ꯏꯃꯥꯅꯤ ꯍꯥꯏꯗꯨꯅ ꯂꯩꯔꯤꯕ ꯑꯁꯤꯗꯤ ꯏꯃꯥ ꯅꯠꯂꯝꯗ꯭ꯔꯦ, ꯂꯥꯕ ꯑꯣꯏꯔꯝꯃꯤ꯫ ꯀꯃꯥꯏꯅ ꯇꯧꯕꯅꯣ ꯁꯤꯕꯣ?" ꯇꯣꯡꯁꯥꯡꯅ, "ꯑꯣ ꯃꯥꯏ ꯕꯨꯠ ꯂꯥꯏ, ꯑꯉꯛꯄꯅꯤꯍꯦ꯫ ꯑꯩꯁꯦ ꯆꯦꯟꯈ꯭ꯔꯁꯤꯔ ꯈꯪꯗꯦꯗ꯫" ꯇꯥꯏꯉꯣ ꯉꯛꯅ, "ꯑꯦ, ꯀꯩꯅꯣ? ꯅꯪꯒꯤ ꯕꯨꯠ ꯅꯨꯄꯥ ꯂꯩꯔꯕꯣ ꯍꯥꯏꯁꯦ?" "ꯕꯨꯠꯇ ꯅꯠꯇꯤꯌꯦ, ꯃꯤꯗꯅꯦ꯫" "ꯑꯦ, ꯃꯤꯗꯕ? ꯀꯩꯅꯣ, ꯃꯤꯗ ꯅꯋꯥ ꯅꯥꯏꯒꯦ ꯍꯥꯏꯔꯣ? ꯑꯣ, ꯑꯩꯒꯤ ꯐꯖꯕꯤꯗꯣ ꯃꯤꯁ ꯇꯧꯔꯛꯏ꯫ ꯉꯁꯥꯏ ꯕꯨꯠ ꯃꯌꯥꯝꯅ ꯃꯥꯗꯣ ꯅꯩꯊꯦꯛꯈ꯭ꯔꯕꯅꯤ꯫ ꯑꯩꯗꯤ ꯌꯦꯡꯕ ꯉꯝꯗꯕꯁꯤꯗꯤ ꯈꯥꯝꯕꯁꯨ ꯌꯥꯗꯒꯨꯝ ꯇꯧ꯫ ꯍꯦꯔꯥ, ꯅꯪꯒꯤꯗꯤ ꯂꯥꯏꯔꯤ, ꯑꯩꯒꯤꯗꯨꯅꯦ ꯍꯥꯔꯠ ꯀꯥꯏꯔꯤꯁꯦ꯫ ꯃꯍꯥꯛꯇꯣ ꯑꯩꯒ ꯍꯧꯖꯤꯛ ꯍꯧꯖꯤꯛꯁꯨ ꯄꯥꯎꯁꯨ ꯐꯥꯎꯅꯔꯤꯕ, ꯊꯃꯣꯏ ꯊꯃꯣꯏꯁꯨ ꯈꯪꯅꯔꯤꯕ, ꯅꯪꯗꯤ ꯅꯇꯣꯝꯇꯅ꯫ ꯑꯣ, ꯆꯥꯛꯆꯕꯅꯦ꯫" ꯑꯁꯨꯝꯅ ꯅꯨꯃꯤꯠꯇꯨꯃꯁꯨ ꯀꯥꯡꯈꯣꯡ ꯆꯥꯏꯗꯨꯅ ꯑꯃꯁꯨ ꯑꯃꯁꯨ ꯃꯥꯏ ꯄꯥꯛꯇꯅ ꯅꯤꯡꯉꯝꯗꯕꯅ ꯄꯤꯛ ꯊꯟꯗꯨꯅ ꯍꯧꯈꯤꯔꯝꯃꯤ꯫ ꯃꯊꯪꯒꯤ ꯑꯌꯨꯛꯅꯤ꯫ ꯍꯦꯟꯗ꯭ꯔꯤꯛꯈꯣꯏꯒꯤ ꯏꯃꯨꯡꯗꯨ ꯋꯥꯈꯜ ꯑꯁꯨꯛꯀꯤ ꯃꯇꯤꯛ ꯅꯨꯡꯉꯥꯏꯇꯕꯅ ꯆꯥꯛ ꯏꯁꯤꯡꯒ ꯑꯃꯠꯇ ꯆꯥꯕ ꯊꯛꯄ ꯌꯥꯗ꯭ꯔꯦ꯫ ꯍꯥꯟꯅ ꯅꯨꯡꯉꯥꯏꯇ꯭ꯔꯁꯨ ꯈꯪꯗ꯭ꯔꯤ ꯎꯗ꯭ꯔꯤꯕꯅꯤꯅ ꯆꯤꯟꯗ ꯊꯃꯣꯏꯗ ꯈꯛ ꯅꯨꯡꯉꯥꯏꯇꯦ ꯍꯥꯏꯕꯁꯤ ꯈꯛꯇꯅꯤ꯫ ꯑꯗꯨꯕꯨ ꯂꯩꯃꯤꯟꯅꯔꯤꯕ ꯆꯥꯃꯤꯟꯅꯔꯤꯕꯅꯤꯅ ꯃꯤꯠꯃꯥꯡꯁꯤꯗ ꯊꯣꯛꯈ꯭ꯔꯤꯕ ꯑꯁꯤꯅ ꯅꯨꯡꯉꯥꯏꯇꯅ ꯃꯪ ꯃꯪꯗꯨꯅ ꯂꯩꯔꯤ꯫ ꯖꯣꯅꯤ ꯎꯪꯂꯤꯕꯁꯤꯡꯗꯨꯒꯤ ꯃꯅꯥꯛꯇ ꯂꯥꯛꯑꯒ, "ꯗꯤꯄꯥ, ꯌꯥꯝ ꯀꯟꯅ ꯀꯞꯄꯦ꯫" ꯍꯦꯟꯔꯤ ꯍꯣꯏ ꯁꯥꯟꯇꯤ ꯍꯣꯏꯁꯨ ꯄꯥꯈꯠꯅ, "ꯍꯥ? ꯀꯅꯥ ꯀꯞꯄꯤꯅꯣ? ꯏꯕꯦꯝꯃ ꯒ꯭ꯌꯥꯟ ꯂꯥꯛꯑꯕꯣ?" ꯖꯣꯅꯤꯅ, "ꯅꯠꯇꯦꯍꯦ, ꯇꯨ, ꯄꯨꯛꯁꯤꯅꯦ ꯀꯞꯄꯤꯁꯦ꯫ ꯉꯁꯥꯏꯗꯒꯤ ꯈꯣꯡ ꯈꯣꯡꯗꯨꯅ ꯀꯞꯄꯤꯁꯦ꯫" ꯋꯥꯍꯩꯗꯨ ꯇꯥꯕꯗ ꯍꯦꯟꯔꯤ ꯃꯃꯤꯠ ꯈꯥꯅ ꯌꯦꯡꯂꯛꯏ꯫ ꯖꯣꯅꯤꯅ, "ꯆꯥꯛ ꯆꯥꯗꯈꯩ ꯂꯥꯟ ꯌꯥꯎꯔꯗꯤ ꯃꯤꯅ ꯑꯗꯨꯝ ꯍꯥꯠꯄꯤꯕ ꯇꯥꯕꯅꯤ꯫" ꯍꯦꯟꯔꯤꯅ, "ꯍꯩꯄꯥ ꯌꯥꯝ ꯁꯥꯔꯛꯀꯅꯨꯀꯣ꯫ ꯏꯕꯣ, ꯅꯪ ꯅꯣꯡꯃꯗꯤ ꯁꯣꯏꯗ꯭ꯔꯕꯅꯤ꯫ ꯂꯥꯛꯑꯣ, ꯅꯣꯡꯃ ꯅꯠꯇꯦ, ꯍꯧꯖꯤꯛ ꯂꯥꯛꯑꯣꯅꯦ꯫" ꯇꯣꯝꯕꯤꯅ, "ꯅꯈꯣꯏ ꯑꯅꯤꯁꯤ ꯀꯃꯥꯏꯅ ꯇꯧꯅꯤ?" ꯁꯥꯟꯇꯤꯅ, "ꯑꯃꯕꯨ ꯑꯣꯏꯔꯦ, ꯑꯃꯕꯨ ꯑꯣꯏꯔꯦ, ꯏꯆꯥꯁꯤꯡ, ꯆꯥꯛꯁꯤ ꯈꯖꯤꯛ ꯈꯖꯤꯛ ꯆꯥꯊꯣꯛꯅꯕ ꯇꯧꯔ ꯂꯥꯛꯑꯣ꯫ ꯍꯧꯖꯤꯛ ꯑꯩꯈꯣꯏ ꯁꯣꯟꯊꯕ ꯃꯇꯝ ꯅꯠꯇꯦ꯫ ꯑꯁꯤꯒꯨꯝꯕ ꯇꯥꯟꯖꯥꯁꯦ ꯂꯧꯔꯒ ꯃꯤꯅ ꯍꯦꯟꯅ ꯑꯩꯈꯣꯏꯗ ꯈꯨꯗꯣꯡꯆꯥꯕ ꯂꯧꯔꯛꯀꯅꯤ꯫" ꯑꯁꯨꯝꯅ ꯁꯥꯟꯇꯤꯅ ꯃꯆꯥꯁꯤꯡꯕꯨ ꯊꯦꯝꯅꯧꯗꯨꯅ ꯆꯥꯛ ꯏꯁꯤꯡꯗꯨ ꯄꯤꯖꯔꯦ꯫ ꯑꯗꯨꯕꯨ ꯊꯦꯝꯕꯤꯗꯤ ꯂꯥꯏ ꯈꯨꯔꯨꯝ ꯈꯨꯔꯨꯝꯗꯨꯅ ꯍꯣꯠꯅꯔꯕꯁꯨ ꯀꯔꯤꯁꯨ ꯀꯥꯟꯅꯕ ꯑꯃꯠꯇ ꯂꯩꯇ꯭ꯔꯦ꯫ ꯃꯍꯥꯛ ꯑꯁꯤ ꯑꯁꯨꯝꯅ ꯑꯗꯨꯃꯛ ꯊꯝꯒꯗ꯭ꯔꯥ, ꯅꯠꯇ꯭ꯔꯒ ꯐꯠꯇꯦ ꯍꯥꯏꯅ ꯍꯥꯠꯇꯧꯔꯤꯕ꯭ꯔꯥ? ꯍꯦꯟꯔꯤ ꯊꯦꯝꯕꯤꯅ ꯂꯩꯔꯤꯕ ꯀꯥ ꯑꯗꯨꯗ ꯆꯪꯂꯛꯏ꯫ ꯑꯗꯨꯒ ꯂꯥꯞꯇꯛꯅ ꯌꯦꯡꯂꯒ, "ꯅꯪꯅ ꯐꯅ ꯂꯩꯈꯣꯝ ꯂꯩꯅꯥꯡ ꯃꯔꯛꯇ ꯇꯤꯜꯂꯨꯔꯕꯁꯨ, ꯅꯤꯡꯊꯤꯅ ꯆꯥꯝꯊꯣꯛꯇꯨꯅ ꯑꯩꯒꯤ ꯊꯃꯣꯏꯅꯨꯡꯗ ꯁꯥꯠꯍꯟꯒꯦ ꯍꯥꯏꯅ ꯃꯤꯀꯨꯞ ꯈꯨꯗꯤꯡ ꯈꯟꯖꯈꯤꯕꯅꯤ꯫ ꯑꯗꯨꯕꯨ ꯊꯦꯝꯕꯤ, ꯅꯪ ꯑꯩꯕꯨꯗꯤ ꯋꯥꯔꯧꯒꯅꯨ꯫ ꯅꯪꯒꯤ ꯃꯤꯠꯀꯤ ꯄꯤ ꯑꯩꯅ ꯈꯥꯝꯕ ꯉꯝꯗꯅ ꯑꯗꯨꯃꯛ ꯆꯠꯂꯗ꯭ꯔꯥ? ꯑꯩ ꯍꯧꯖꯤꯛ ꯇꯧꯐꯝ ꯑꯃꯠꯇ ꯈꯪꯗ꯭ꯔꯦ꯫" ꯍꯦꯟꯔꯤ ꯀꯞꯇꯨꯅ ꯅꯨꯡꯁꯤꯅ ꯃꯀꯣꯛꯇ ꯅꯥꯟꯕꯤꯔꯤ, ꯑꯗꯨꯒ ꯄ꯭ꯔꯞ ꯄ꯭ꯔꯞ ꯊꯣꯛꯂꯛꯂꯦ꯫ ꯅꯨꯃꯤꯠꯁꯤꯗꯅ ꯀꯔꯤ ꯑꯃꯨꯛ ꯇꯧꯒꯗꯧꯔꯤꯕ ꯍꯥꯏꯕ ꯑꯁꯤꯒꯤ ꯃꯈꯣꯏ ꯆꯃꯝꯅꯩ꯫ ꯑꯗꯨꯕꯨ ꯃꯈꯣꯏ ꯀꯔꯤ ꯇꯧꯕ ꯌꯥꯏ ꯍꯥꯏꯕ ꯑꯁꯤ ꯁꯨꯝ ꯅꯩꯅꯔꯤ꯫ ꯖꯦꯝꯁꯅ, "ꯑꯩꯈꯣꯏꯅ ꯄꯨꯖꯥ ꯇꯧꯔꯒ ꯑꯩꯈꯣꯏꯒꯤ ꯃꯟꯇ꯭ꯔ ꯁꯛꯇꯤ ꯑꯁꯦ ꯃꯄꯥꯡꯒꯜ ꯀꯟꯈꯠꯂꯛꯀꯅꯤꯌꯦ꯫ ꯃꯗꯨ ꯅꯠꯇꯅ ꯑꯩꯈꯣꯏꯅ ꯂꯥꯏꯔꯣꯟ ꯇꯤꯂꯣꯟ ꯈꯔ ꯈꯪꯂꯕꯅꯤ ꯍꯥꯏꯗꯅ ꯑꯗꯨꯃꯛ ꯊꯦꯡꯅꯕ ꯇꯧꯔꯛꯑꯗꯤ ꯑꯩꯈꯣꯏ ꯑꯗꯨꯃꯛ ꯃꯥꯏꯊꯤꯒꯅꯤ꯫ ꯅꯈꯣꯏꯅ ꯈꯪꯗ꯭ꯔꯦ, ꯃꯈꯣꯏ ꯑꯁꯦ ꯃꯇꯝ ꯀꯨꯏꯅꯗꯒꯤ ꯃꯈꯣꯏꯒꯤ ꯄꯨꯖꯥ ꯀꯌꯥ ꯇꯧꯗꯨꯅ ꯐꯠꯇꯕꯗ ꯍꯦꯟꯅ ꯃꯄꯥꯡꯒꯜ ꯀꯜꯍꯟꯗꯨꯅ ꯂꯥꯛꯏꯕꯅꯤ꯫" ꯍꯦꯟꯔꯤꯅ, "ꯑꯩꯈꯣꯏꯒꯤ ꯁꯛꯇꯤ ꯀꯟꯗ꯭ꯔꯕꯅꯦꯅ ꯃꯈꯣꯏꯅ ꯈꯨꯠ ꯊꯥꯔꯛꯄ ꯀꯩꯗꯧꯕꯁꯤꯡ ꯑꯁꯦ ꯁꯨꯝ ꯌꯦꯡꯂꯒ ꯂꯩꯔꯗ꯭ꯔꯥ? ꯑꯩꯈꯣꯏꯒꯤ ꯃꯍꯩ ꯁꯛꯇꯤ ꯀꯟꯗ꯭ꯔꯤꯉꯩ ꯃꯈꯣꯏꯅ ꯍꯥꯟꯅ ꯍꯥꯠꯈꯤꯕ ꯇꯥꯕꯅꯤ꯫ ꯉꯔꯥꯡꯒꯤ ꯊꯧꯗꯣꯛꯇꯣ ꯌꯦꯡꯉꯨ꯫ ꯀꯔꯤꯒꯨꯝꯕ ꯑꯩꯈꯣꯏꯁꯦ ꯁꯤꯔꯝꯕ ꯇꯥꯔꯕꯗꯤ ꯁꯛꯇꯤ ꯉꯥꯏꯒꯗꯧꯔꯤꯕ꯭ꯔꯥ?" ꯖꯣꯅꯤꯗꯨ ꯃꯥꯒꯤ ꯐꯨꯔꯤꯠꯀꯗꯨ ꯇꯥꯈꯠꯂꯒ, "ꯊꯦꯡꯅ ꯊꯦꯡꯅꯕ ꯊꯣꯝꯗꯠꯂꯗꯧꯅꯤ꯫ ꯍꯦꯔꯥ, ꯀꯥꯏꯗꯒꯤ ꯕꯨꯠ ꯁꯥꯟꯅꯕꯤ ꯍꯅꯨꯕꯤ ꯑꯗꯨ ꯃꯆꯦꯠ ꯃꯆꯦꯠ ꯁꯦꯒꯥꯏꯔꯒ ꯆꯥꯗꯧ ꯋꯥꯅꯤ꯫" ꯖꯦꯝꯁꯅ, "ꯑꯩꯗꯤ ꯃꯗꯨ ꯀꯌꯥ ꯄꯥꯝꯗꯦ꯫ ꯃꯈꯣꯏꯅ ꯑꯩꯈꯣꯏ ꯌꯥꯝ ꯂꯥꯏꯅ ꯃꯥꯏꯊꯤꯍꯟꯒꯅꯤ꯫" ꯖꯣꯅꯤꯅ, "ꯌꯥꯔꯦ ꯅꯪ ꯑꯃꯁꯨ꯫ ꯑꯩꯈꯣꯏꯁꯦ ꯅꯪꯅ ꯈꯜꯂꯤꯕ ꯑꯄꯪꯕ ꯀꯔꯤꯁꯨ ꯈꯪꯖꯗꯕ ꯃꯤꯅꯤ ꯁꯤꯅꯤꯅꯦ꯫ ꯍꯣꯏ, ꯍꯥꯏꯕꯤꯒꯦ ꯇꯥꯖꯧ꯫ ꯅꯪꯅ ꯂꯥꯏꯅꯤꯅ ꯂꯥꯠꯂꯤꯕ ꯅꯕꯣꯛꯇꯨ ꯀꯅꯥꯒꯤ ꯃꯈꯨꯠꯇ ꯇꯨꯈꯤ? ꯍꯥꯏꯌꯨꯅꯦ꯫" ꯑꯃꯨꯛꯁꯨ ꯃꯈꯨꯠꯀꯗꯨ ꯊꯥꯡꯒꯠꯂꯒ, "ꯁꯦ, ꯁꯦ, ꯑꯩꯒꯤ ꯈꯨꯠꯇꯅꯦ ꯕꯣꯞ ꯕꯣꯞ ꯊꯣꯝꯗꯠꯂꯒ ꯍꯥꯠꯈꯤꯕꯗꯣ꯫" ꯍꯦꯟꯔꯤꯅ, "ꯁꯛꯁꯤꯅ ꯉꯥꯡꯊꯣꯔꯛꯏꯕ ꯇꯧꯊꯣꯔꯛꯏꯕꯁꯤꯅ ꯃꯣꯔꯦ ꯍꯪꯉꯣꯏꯅ ꯖꯒꯣꯏ ꯁꯥꯕꯗꯨ ꯃꯉꯥꯏꯔꯦ꯫" ꯖꯣꯅꯤ ꯍꯦꯟꯔꯤꯒꯤ ꯉꯛꯁꯝꯗꯨ ꯇꯥꯞ ꯄꯥꯏ꯫ "ꯀꯔꯤꯕ?" ꯉꯁꯥꯏꯗꯒꯤ ꯐꯝꯗꯨꯅ ꯂꯩꯔꯤꯕꯅꯤ ꯍꯦꯟꯔꯤꯗꯨ ꯐꯠ ꯍꯧꯒꯠꯂꯛꯏ꯫ ꯑꯗꯨꯒꯗꯤ ꯖꯣꯅꯤ ꯃꯈꯨꯠꯇꯨ ꯇꯤꯡꯈꯠꯇꯅ ꯍꯦꯟꯔꯤꯒꯤ ꯃꯉꯛꯇꯨꯗ ꯌꯥꯜꯂꯤ꯫ "ꯑꯣ, ꯑꯃꯨꯛꯁꯨ ꯃꯈꯥ ꯇꯥꯕ ꯄꯥꯝꯃꯦ? ꯑꯦ ꯑꯥꯒꯤ ꯋꯥ ꯅꯠꯇꯦ, ꯅꯪ ꯍꯥꯏꯗꯨ ꯍꯦꯛꯇ ꯌꯥꯕ꯭ꯔꯅꯦ?" ꯇꯥꯂꯛꯇꯨꯗ ꯅꯨꯄꯥ ꯑꯃꯈꯛ ꯆꯦꯜꯂꯛꯏ, ꯄꯥꯈꯠꯅ ꯇꯍꯥ ꯇꯍꯥ ꯂꯣꯟꯅ ꯊꯨꯝꯅ ꯂꯥꯛꯄꯒꯤ ꯃꯅꯤꯡ ꯃꯃꯥꯡꯗꯨꯁꯨ ꯑꯃꯨꯛꯃꯨꯛ ꯌꯦꯡꯗꯨꯅ ꯆꯦꯜꯂꯛꯏ꯫ ꯑꯗꯨ ꯎꯕꯗ ꯇꯣꯝꯕꯤꯅ, "ꯏꯕꯨꯡꯉꯣ, ꯀꯅꯥ ꯀꯩꯗꯧꯕ ꯌꯥꯎꯔꯦ?" ꯅꯨꯄꯥꯗꯨ ꯄ꯭ꯔꯞ ꯄ꯭ꯔꯞ ꯆꯪꯁꯤꯜꯂꯛꯑꯒ, "ꯑꯩ ꯅꯈꯣꯏꯗ ꯄꯥꯎ ꯑꯃ ꯄꯤꯒꯦ ꯍꯥꯏꯗꯨꯅ ꯂꯥꯛꯄꯅꯦ꯫ ꯑꯩꯈꯣꯏꯅ ꯅꯍꯥꯟ ꯃꯈꯩ ꯃꯨꯛꯇꯥꯒꯤ ꯃꯃꯥꯅꯤ ꯍꯥꯏꯗꯨꯅ ꯂꯩꯔꯤꯕꯗꯨ ꯃꯃꯥ ꯑꯣꯏꯔꯝꯗ꯭ꯔꯦ꯫" ꯖꯣꯅꯤꯅ, "ꯀꯩꯅꯣ, ꯃꯥꯒꯤ ꯅꯨꯄꯤ ꯑꯣꯏꯔꯝꯃꯤꯔꯣ?" "ꯅꯠꯇꯦ, ꯃꯗꯨ ꯑꯃꯠꯇ ꯅꯠꯇꯦ, ꯅꯨꯄꯥ ꯑꯣꯏꯔꯝꯃꯦ꯫" ꯑꯁꯤ ꯍꯥꯏꯔꯒ ꯉꯔꯥꯡ ꯁꯥꯟꯅꯈꯤꯕ ꯋꯥꯔꯤ ꯃꯌꯥꯝꯗꯨ ꯂꯣꯏꯅ ꯇꯝꯃꯤ, ꯑꯃꯠꯇ ꯈꯥꯛꯇꯅ꯫ ꯍꯦꯟꯔꯤ ꯈꯣꯏꯁꯨ ꯀꯔꯤꯅꯣ ꯍꯥꯏꯅ ꯉꯛꯅ ꯌꯦꯡꯅꯔꯤ꯫ ꯃꯁꯤꯕꯨ ꯀꯔꯝꯅ ꯑꯣꯏꯊꯣꯛꯀꯗꯧꯔꯤꯕ꯭ꯔꯥ? ꯍꯦꯟꯔꯤꯅ, "ꯍꯣꯏ, ꯐꯔꯦ, ꯅꯪ ꯆꯠꯂꯣ꯫ ꯑꯗꯨꯒ ꯃꯈꯣꯏꯅ ꯀꯔꯤ ꯇꯧꯔꯤ ꯍꯥꯏꯕꯗꯣ ꯌꯦꯡꯉꯨ꯫ ꯅꯈꯣꯏꯅ ꯃꯨꯛꯇꯥꯗꯨ ꯊꯥꯗꯣꯛꯅꯕ ꯇꯧ꯫ ꯑꯗꯨꯒ ꯑꯩꯈꯣꯏꯁꯨ ꯉꯁꯤꯗꯤ ꯃꯐꯝ ꯑꯗꯨꯗ ꯑꯣꯏꯅ ꯂꯥꯛꯑꯒꯦ꯫ ꯃꯁꯤꯗ ꯁꯨꯝ ꯕꯨꯠ ꯉꯥꯏꯗꯨꯅ ꯀꯔꯤꯁꯨ ꯀꯥꯟꯅꯕ ꯂꯩꯇ꯭ꯔꯦ꯫" "ꯑꯗꯨꯗꯤ ꯑꯩꯁꯨ ꯆꯠꯂꯒꯦ꯫ ꯀꯔꯤꯒꯨꯝꯕ ꯑꯩꯅ ꯁꯤꯗ ꯆꯠꯂꯦ ꯍꯥꯏꯕ ꯈꯪꯉꯗꯤ ꯃꯈꯣꯏꯅ ꯑꯩꯈꯣꯏꯕꯨ ꯑꯋꯥꯐꯝꯗ ꯁꯣꯏꯗꯅ ꯇꯥꯍꯟꯒꯅꯤ꯫" ꯍꯦꯟꯔꯤꯅ, "ꯀꯩꯝꯇ ꯀꯤꯒꯅꯨꯁꯦ, ꯉꯁꯤꯗꯩꯗꯤ ꯑꯩꯈꯣꯏꯁꯨ ꯂꯥꯛꯑꯗꯕꯅꯤ꯫ ꯅꯈꯣꯏꯅ ꯇꯧꯒꯗꯕ ꯍꯥꯏꯕꯨ ꯃꯣꯏꯅ ꯀꯔꯤ ꯇꯧꯔꯤ, ꯀꯔꯤ ꯆꯠꯂꯤ ꯍꯥꯏꯕꯗꯨ ꯌꯥꯝ ꯃꯨꯟꯅ ꯌꯦꯡꯁꯤꯟꯕ, ꯑꯗꯨꯒ ꯃꯨꯛꯇꯥꯗꯨ ꯅꯈꯣꯏꯅ ꯊꯥꯗꯣꯛꯅꯕ ꯌꯥꯝ ꯀꯟꯅ ꯍꯣꯠꯅꯧ꯫" ꯃꯈꯣꯏꯁꯨ ꯅꯨꯃꯤꯠꯁꯤꯗ ꯀꯔꯤ ꯇꯧꯒꯗꯒꯦ ꯍꯥꯏꯕꯗꯨ ꯀꯨꯞꯅ ꯈꯟꯅꯗꯨꯅ ꯂꯩꯈ꯭ꯔꯦ꯫ ꯑꯁꯨꯝꯅ ꯍꯧꯈꯤꯕꯅ ꯃꯇꯝꯗꯨ ꯅꯨꯃꯤꯗꯥꯡ ꯇꯥꯁꯤꯜꯂꯛꯂꯦ꯫ ꯃꯨꯛꯇꯥꯒꯤ ꯌꯨꯝꯗꯅꯤ꯫ ꯉꯁꯥꯏ ꯁꯥꯟꯅꯈꯤꯕ ꯋꯥꯔꯤꯁꯤꯡꯗꯨꯒꯤ ꯃꯇꯨꯡ ꯏꯟꯅ ꯅꯨꯄꯥꯗꯨ ꯇꯟꯖꯥ ꯌꯦꯡꯂꯒ ꯏꯃꯨꯡꯗ ꯂꯣꯟꯅ ꯆꯪꯂꯛꯏ꯫ ꯌꯨꯝ ꯑꯗꯨ ꯌꯥꯝꯅꯁꯨ ꯃꯝꯂꯤ꯫ ꯅꯨꯄꯥ ꯑꯗꯨꯅ ꯁꯨꯝ ꯁꯨꯝ ꯆꯪꯂꯛꯄꯗ ꯃꯨꯁꯤ ꯃꯨꯁꯤ ꯉꯥꯟꯕ ꯀꯥ ꯑꯃ ꯂꯩꯕ ꯑꯗꯨ ꯎꯔꯛꯏ꯫ ꯅꯨꯄꯥ ꯑꯗꯨꯅ ꯇꯞꯅ ꯆꯪꯂꯛꯄꯗ ꯃꯨꯛꯇꯥꯗꯨ ꯃꯈꯣꯡ ꯃꯈꯨꯠ ꯂꯣꯏꯅ ꯄꯨꯟꯗꯨꯅ ꯂꯩꯔꯝꯃꯤ꯫ ꯑꯗꯨ ꯎꯕꯗ ꯅꯨꯄꯥꯗꯨ ꯄ꯭ꯔꯞ ꯄ꯭ꯔꯞ ꯆꯪꯁꯤꯜꯂꯤ꯫ ꯑꯗꯨꯒ ꯇꯞꯅ ꯃꯨꯛꯇꯥꯕꯨ ꯊꯥꯗꯣꯛꯀꯦ ꯇꯧꯔꯛꯏ꯫ "ꯑꯩ ꯅꯪꯕꯨ ꯊꯥꯗꯣꯛꯄ ꯂꯥꯛꯏꯕꯅꯤ꯫ ꯍꯦꯟꯗ꯭ꯔꯤꯛꯈꯣꯏꯒ ꯑꯩꯈꯣꯏꯒ ꯉꯁꯤꯒꯤ ꯅꯨꯃꯤꯠꯁꯤꯗ ꯀꯔꯤꯒꯨꯝꯕ ꯈꯔ ꯁꯤꯟꯅꯈ꯭ꯔꯦ꯫ ꯑꯗꯨꯅ ꯅꯪ..." ꯃꯈꯥ ꯇꯥꯕ ꯅꯪꯗꯦ꯫ ꯃꯨꯛꯇꯥꯅ ꯃꯥꯒꯤ ꯄꯨꯜꯂꯤꯕ ꯑꯗꯨ ꯊꯥꯗꯣꯛꯇꯅꯕ ꯆꯠꯂꯣ ꯍꯥꯏꯅ ꯏꯪꯒꯤꯠ ꯇꯧꯔꯛꯏ꯫ ꯑꯗꯨ ꯎꯕꯗ ꯅꯨꯄꯥ ꯑꯗꯨꯅ ꯃꯆꯤꯟꯗꯨ ꯄꯨꯜꯂꯤꯕꯣꯏ ꯅꯤꯡꯗꯅ ꯃꯆꯤꯟꯗꯨ ꯄꯥꯏꯔꯨꯕꯗꯗꯤ ꯏ ꯉꯥꯛꯇ ꯇꯩꯔꯛꯏ꯫ ꯁꯤꯗ ꯅꯠꯇꯅ ꯃꯆꯤꯟꯕꯥꯜ ꯑꯅꯤꯗꯨ ꯐꯣꯠꯆꯤꯟꯗꯨꯅ ꯂꯩꯔꯝꯃꯤ꯫ ꯇꯁꯦꯡꯅ ꯅꯨꯄꯥꯗꯨ ꯀꯤꯕꯅ ꯅꯤꯛꯈ꯭ꯔꯦ꯫ ꯃꯃꯤꯠ ꯃꯅꯥ ꯂꯥꯎꯊꯣꯛꯑꯒ ꯋꯥ ꯉꯥꯡꯒꯦ ꯍꯦꯛ ꯇꯧꯕꯒ ꯇꯨꯡꯗꯒꯤ ꯀꯔꯤꯒꯨꯝꯕ ꯑꯃꯅ ꯖꯞ ꯂꯥꯎꯅ ꯌꯥꯜꯂꯛꯏ꯫ ꯅꯨꯄꯥꯗꯨ ꯈꯨꯗꯛꯇꯨꯗ ꯃꯉꯛꯇꯨ ꯇꯨꯞꯈꯤ꯫ ꯃꯨꯛꯇꯥ ꯑꯗꯨ ꯎꯕꯗ ꯄꯥꯈꯠꯄ ꯅꯨꯡꯉꯥꯏꯇꯕ ꯑꯀꯤꯕ ꯃꯌꯥꯝꯁꯤ ꯄꯨꯟꯁꯤꯟꯗꯨꯅ ꯂꯨꯛꯊꯔꯒ ꯀꯞꯄꯤ꯫ ꯃꯈꯣꯜ ꯊꯣꯛꯄꯗꯤ ꯉꯝꯗ ꯇꯣꯃꯥꯜꯕꯨꯁꯨ ꯌꯥꯝ ꯄꯦꯟꯗꯅ ꯌꯦꯡꯂꯛꯏ꯫ ꯍꯥꯏꯅꯤꯡꯉꯤꯕ ꯋꯥꯍꯩꯁꯤꯡꯗꯨ ꯍꯥꯏꯖꯕꯗꯤ ꯉꯝꯗ꯭ꯔꯦ, ꯃꯆꯤꯟꯕꯥꯜ ꯑꯗꯨ ꯐꯣꯠꯆꯤꯟꯈꯤꯕꯅ꯫ ꯇꯣꯃꯥꯜ ꯈꯥꯛꯅ ꯈꯥꯛꯅ ꯅꯣꯛꯂꯛꯏ꯫ "ꯑꯩꯅ ꯃꯁꯤ ꯊꯣꯛꯅꯕ ꯍꯥꯏꯗꯅ ꯊꯥꯛꯄ ꯂꯥꯡꯗ ꯊꯨꯈ꯭ꯔꯕ ꯖꯤꯕ ꯑꯃꯅꯤ ꯅꯪꯁꯦ꯫ ꯉꯁꯤꯒꯤ ꯅꯨꯃꯤꯠ ꯑꯁꯤꯅ ꯑꯩꯅ ꯇꯧꯒꯗꯕ ꯊꯕꯛꯁꯤꯡ ꯉꯁꯤꯗꯤ ꯃꯄꯨꯡ ꯐꯥꯒꯗꯧꯔꯦꯗꯅ꯫ ꯀꯝꯗꯧꯏ ꯅꯪ ꯍꯧꯖꯤꯛꯇꯤ? ꯑꯩꯅ ꯅꯈꯣꯏꯕꯨ ꯂꯩꯋꯥ ꯇꯧꯔꯒ ꯀꯧꯗ꯭ꯔꯒꯁꯨ ꯅꯈꯣꯏꯅ ꯅꯈꯣꯡꯅ ꯑꯗꯨꯃꯛ ꯂꯥꯛꯑꯅꯤ꯫" ꯍꯦꯟꯔꯤꯛ ꯈꯣꯏꯁꯨ ꯍꯥꯏꯅꯈꯤꯕꯒꯤ ꯃꯇꯨꯡ ꯏꯟꯅ ꯃꯈꯣꯏꯒꯤ ꯃꯄꯣꯠ ꯃꯆꯩ ꯂꯥꯡꯗꯨꯅ ꯆꯠꯅꯕ ꯀꯟꯅ ꯂꯥꯡꯂꯤ꯫ ꯁꯥꯟꯇꯤꯅ ꯃꯆꯥꯁꯤꯡꯕꯨ ꯅꯨꯡꯁꯤꯅ ꯃꯅꯝ ꯅꯝꯕꯤꯗꯨꯅ, "ꯏꯆꯥꯁꯤꯡꯁꯤꯗꯤ ꯐꯠꯇꯕ ꯑꯃꯠꯇ ꯆꯪꯕ ꯉꯝꯗꯕꯁꯨ ꯑꯣꯏꯁꯅꯨ꯫ ꯏꯃꯥꯅ ꯅꯈꯣꯏꯕꯨ ꯂꯥꯞꯅ ꯂꯩꯔꯦ, ꯅꯛꯅ ꯂꯩꯔꯦ, ꯏꯊꯥꯗ ꯑꯗꯨꯃꯛ ꯀꯣꯟꯗꯨꯅ ꯂꯩꯔꯤꯀꯣ꯫" ꯖꯣꯅꯤꯅ, "ꯄꯨꯛꯅꯤꯡꯕꯨ ꯅꯨꯡꯁꯤ, ꯑꯩꯈꯣꯏ ꯏꯃꯥꯗꯨ ꯃꯥꯕꯨ ꯀꯃꯥꯏꯅ ꯂꯩꯔꯝꯗꯣꯏꯅꯣ ꯈꯪꯗ꯭ꯔꯦ꯫ ꯑꯩ ꯏꯁꯥꯁꯦ ꯂꯩꯐꯝ ꯈꯪꯗ꯭ꯔꯦ꯫" ꯍꯦꯟꯔꯤꯅ, "ꯄꯛꯆꯕꯅ ꯂꯣꯏꯔꯦ ꯏꯕꯣ, ꯅꯪꯅ ꯍꯦꯛ ꯉꯥꯡꯊꯣꯔꯛꯄꯁꯤꯅꯕ꯫ ꯋꯥꯁꯤ ꯃꯥꯡꯍꯟꯕ ꯉꯥꯛꯇ, ꯄꯛꯇꯤ ꯄꯛꯇꯅ꯫" ꯏꯕꯣ, ꯅꯪꯅ ꯑꯩꯉꯣꯟꯗ ꯌꯦꯡꯁꯤꯜꯂꯤꯉꯩꯗꯅꯦ ꯃꯤꯅ ꯐꯨꯕꯤꯔꯝꯃꯤꯗꯣ꯫" ꯖꯦꯝꯁꯅ, "ꯆꯠꯅꯕ ꯇꯧꯔꯁꯦ, ꯊꯦꯡꯊꯕ ꯌꯥꯔꯣꯏ꯫ ꯑꯗꯨꯒ ꯏꯃꯥ, ꯏꯃꯥꯈꯣꯏꯁꯨ ꯃꯄꯥꯜꯗ ꯊꯣꯛꯄꯤꯒꯅꯨ꯫ ꯃꯐꯝꯁꯤꯗꯁꯨ ꯉꯔꯥꯡꯒꯤ ꯃꯇꯧꯒꯨꯝ ꯐꯠꯇꯕ ꯂꯥꯏꯇꯤꯟ ꯀꯌꯥ ꯂꯥꯛꯀꯅꯤ꯫ ꯑꯗꯨꯕꯨ ꯅꯈꯣꯏꯅ ꯋꯥ ꯑꯃꯠꯇ ꯉꯥꯡꯗꯅ ꯇꯨꯃꯤꯟꯅ ꯂꯩꯔꯗꯤ ꯃꯈꯣꯏꯅ ꯀꯔꯤꯁꯨ ꯇꯧꯕ ꯉꯝꯃꯣꯏ꯫" ꯍꯦꯟꯔꯤꯅ, "ꯏꯃꯥ, ꯊꯦꯝꯕꯤꯗꯨ ꯐꯖꯅ ꯌꯦꯡꯕꯤꯌꯨ꯫" ꯃꯈꯣꯏꯁꯨ ꯇꯨꯃꯤꯟꯅ ꯇꯟꯖꯥ ꯌꯦꯡꯗꯨꯅ ꯂꯥꯛꯂꯤ꯫ ꯁꯨꯝ ꯁꯨꯝ ꯂꯥꯛꯄꯗ ꯃꯨꯛꯇꯥꯒꯤ ꯊꯣꯡꯒꯥꯜꯗꯨ ꯌꯧꯁꯤꯜꯂꯛꯂꯦ꯫ "ꯃꯤ ꯂꯩꯇꯦ ꯁꯤꯗꯗꯤ꯫ ꯑꯥꯗꯗꯤ ꯂꯩꯔꯤꯁꯦ ꯎꯕ꯭ꯔꯣ?" ꯑꯁꯤ ꯍꯥꯏꯔꯒ ꯂꯩꯔꯤꯕ ꯁꯝꯕꯜꯗꯨꯗ ꯂꯨꯝꯃꯤꯕꯅꯤ ꯍꯥꯏꯗꯨꯅ ꯉꯥꯔꯨꯕꯗꯨꯗ ꯀꯔꯤꯒꯨꯝꯕ ꯑꯃ ꯊꯦꯡꯅꯕ ꯑꯗꯨ ꯎꯕꯗ ꯍꯦꯟꯔꯤ ꯄꯥꯈꯠꯅ, "ꯑꯦ, ꯀꯩꯅꯣ ꯁꯤꯗꯤ?" ꯃꯈꯣꯏꯅ ꯀꯔꯤꯅꯣ ꯍꯥꯏꯅ ꯆꯪꯁꯤꯜꯂꯒ ꯌꯥꯝ ꯃꯨꯟꯅ ꯌꯦꯡꯉꯨꯕꯗꯗꯤ ꯃꯤ ꯃꯀꯣꯛ ꯑꯣꯏꯔꯝꯃꯤ꯫ ꯑꯗꯨꯕꯨ ꯑꯇꯩ ꯀꯅꯥꯒꯤꯁꯨ ꯅꯠꯇꯦ, ꯉꯁꯥꯏ ꯃꯈꯣꯏꯗ ꯄꯥꯎ ꯇꯝꯕ ꯂꯥꯛꯑꯝꯕ ꯅꯨꯄꯥ ꯑꯗꯨꯃꯛꯅꯤ꯫ ꯍꯦꯟꯔꯤ ꯃꯁꯥꯗꯨ ꯄꯥꯈꯠꯄ ꯑꯀꯤꯕ ꯐꯥꯎꯗꯕ ꯅꯠꯇꯦ, ꯑꯗꯨꯕꯨ ꯃꯈꯣꯏ ꯍꯟꯕ ꯇꯧꯗꯦ, ꯇꯞꯅ ꯇꯞꯅ ꯆꯪꯁꯤꯜꯂꯛꯏ꯫ ꯉꯁꯤꯗꯤ ꯚꯨꯠ ꯄ꯭ꯔꯦꯠ ꯃꯌꯥꯝꯗꯨ ꯑꯃꯠꯇ ꯂꯩꯔꯝꯗ꯭ꯔꯦ꯫ ꯑꯗꯨ ꯎꯕꯗ ꯃꯈꯣꯏꯁꯨ ꯀꯔꯤꯅꯣ ꯍꯥꯏꯕ ꯈꯜꯂꯤꯕꯅꯤ꯫ "ꯅꯍꯥꯟ ꯃꯈꯩꯗꯤ ꯚꯨꯠ ꯃꯌꯥꯝ ꯂꯩꯗꯥꯏꯅꯦ? ꯑꯃꯠꯇ ꯂꯩꯔꯝꯗ꯭ꯔꯦꯅꯦ ꯁꯤꯗꯤ꯫ ꯀꯥꯏꯗ ꯊꯝꯈ꯭ꯔꯖꯥꯠꯅꯣ?" ꯖꯦꯝꯁꯅ, "ꯑꯩꯈꯣꯏ ꯆꯦꯛꯁꯤꯟꯁꯤ꯫ ꯃꯈꯣꯏꯅ ꯀꯔꯤꯒꯨꯝꯕ ꯑꯃ ꯇꯧꯕꯒꯨꯝꯅ ꯇꯧꯔꯤꯌꯦ꯫ ꯃꯗꯨ ꯅꯠꯇ꯭ꯔꯗꯤ ꯚꯨꯠꯁꯤꯡ ꯂꯩꯇꯕꯒꯤ ꯃꯔꯝ ꯂꯩꯇꯦ꯫" ꯃꯈꯣꯏ ꯈꯔ ꯂꯦꯞꯄꯒ ꯂꯩꯔꯤꯕ ꯑꯗꯨꯁꯨ ꯇꯔꯪ ꯑꯃꯃꯝꯗꯅꯤ꯫ ꯃꯈꯣꯏ ꯂꯩꯌꯦ ꯂꯥꯛꯑꯦ ꯍꯥꯏꯕꯒꯤ ꯀꯔꯤꯝꯇ ꯅꯥꯆꯨꯝꯗꯅ ꯖꯣꯅꯤꯒ ꯖꯦꯝꯁꯀꯗꯤ ꯃꯈꯣꯏꯅ ꯍꯦꯛ ꯍꯦꯛ ꯆꯪꯕ ꯁꯪꯗꯨꯗ ꯇꯞꯅ ꯆꯪꯂꯛꯏ꯫ ꯃꯅꯨꯡꯗꯨ ꯄꯨꯝꯃꯝ ꯃꯝꯃꯒ ꯂꯩꯔꯝꯃꯤ꯫ ꯍꯦꯟꯔꯤꯅ ꯃꯄꯥꯜꯗ ꯃꯤꯔꯛ ꯅꯥꯔꯛ ꯌꯦꯡꯗꯨꯅ ꯂꯩꯔꯤꯉꯩ ꯇꯥꯟꯖꯥ ꯑꯗꯨꯗꯅꯤ ꯃꯅꯨꯡꯗꯨ ꯈꯪꯍꯧꯗꯅ ꯊꯣꯡ ꯒꯝ ꯂꯥꯎꯅ ꯊꯤꯡꯖꯤꯟꯈꯤ꯫ ꯖꯣꯅꯤꯒ ꯖꯦꯝꯁꯀꯗꯨ ꯉꯛꯇꯨꯅ ꯄꯥꯈꯠꯅ ꯑꯃꯝꯕ ꯑꯗꯨꯗ ꯊꯣꯡꯗꯨ ꯊꯤꯜꯂꯤ꯫ "ꯍꯦꯟꯔꯤ, ꯀꯩꯅꯣ ꯅꯪ ꯊꯣꯡ ꯂꯣꯜꯂꯤꯗꯨꯕꯣ?" ꯍꯦꯟꯔꯤꯁꯨ ꯃꯄꯥꯜꯗꯒꯤ ꯊꯣꯡꯗꯨ ꯅꯝꯃꯒ, "ꯀꯗꯥꯏꯗꯩ ꯑꯩꯅ ꯊꯣꯡ ꯂꯣꯟꯕꯅꯣ? ꯅꯈꯣꯏꯅ ꯂꯣꯜꯂꯤ ꯅꯠꯇ꯭ꯔꯣ?" ꯋꯥꯍꯩꯗꯨ ꯇꯥꯕꯗ ꯖꯦꯝꯁꯀ ꯖꯣꯅꯤꯒꯗꯨ ꯉꯛꯅ ꯌꯦꯡꯅꯩ꯫ ꯈꯪꯍꯧꯗꯅ ꯃꯤꯀꯨꯞꯇꯨꯗ ꯀꯥꯗꯨ ꯃꯩ ꯉꯥꯜꯂꯛꯏ꯫ ꯃꯈꯣꯏꯅ ꯑꯣꯟꯊꯣꯔꯛꯄꯗ ꯇꯣꯃꯥꯜꯒꯤ ꯑꯀꯤꯕ ꯐꯪꯂꯕ ꯁꯛꯇꯝꯗꯨ ꯎꯕꯗ ꯈꯪꯂꯦ, ꯇꯁꯦꯡꯅ ꯃꯈꯣꯏꯅ ꯈꯜꯂꯨꯕ ꯑꯗꯨꯃꯛ ꯑꯆꯨꯝꯕ ꯑꯣꯏꯔꯦ꯫ ꯖꯣꯅꯤ ꯖꯦꯝꯁꯀꯤ ꯃꯈꯨꯠꯇ ꯀꯟꯅ ꯄꯥꯏꯔꯒ, "ꯀꯩꯅꯣ ꯖꯦꯝꯁ ꯇꯧꯔꯤꯁꯤꯕꯣ? ꯃꯪꯂ ꯀꯩꯅꯣ?" ꯖꯦꯝꯁꯅ ꯇꯨꯃꯤꯟꯅ ꯂꯩꯌꯨ ꯍꯥꯏꯅ ꯏꯪꯒꯤꯠ ꯇꯧꯏ꯫ ꯇꯣꯃꯥꯜ ꯅꯣꯛꯂꯒ, "ꯍꯧꯖꯤꯛꯇꯤ ꯅꯈꯣꯏ ꯑꯩꯅ ꯊꯥꯛꯄ ꯂꯥꯡꯗ ꯊꯨꯔꯦꯗꯅ꯫ ꯀꯝꯗꯧꯏ?" ꯖꯦꯝꯁ ꯇꯞꯅ ꯋꯥꯍꯩ ꯈꯔ ꯍꯥꯏꯔꯛꯏ꯫ "ꯇꯣꯛꯄꯒ ꯀꯩꯒ ꯀꯩꯗꯧꯅꯨꯡꯗ ꯃꯥꯟꯅꯔꯣꯏ꯫ ꯂꯧꯁꯤꯡ ꯆꯥꯎꯕ ꯂꯝꯕꯣꯏꯅ ꯀꯩꯗꯧꯅꯨꯡꯗ ꯅꯣꯡꯁꯥꯕꯨ ꯂꯥꯛꯆ ꯈꯨꯗꯨꯝ ꯆꯟꯕ ꯉꯝꯃꯣꯏ꯫" ꯍꯥꯏꯔꯛꯏꯕ ꯋꯥꯍꯩꯁꯤꯡꯗꯨ ꯇꯥꯕꯗ ꯇꯣꯃꯥꯜ ꯃꯁꯥꯗꯨ ꯀꯩꯅꯣꯝꯃ ꯇꯧꯔꯛꯂꯦ꯫ ꯃꯃꯤꯠꯇꯨ ꯆꯦꯠꯅ ꯎꯏꯁꯤꯟꯕꯗ, "ꯍꯩ, ꯇꯣꯃꯥꯜ!" "ꯂꯝꯕꯣꯏꯒꯤ ꯄꯨꯛꯆꯦꯜ ꯆꯦꯟꯕ, ꯉꯁꯤ ꯅꯪꯅ ꯑꯩꯕꯨ ꯃꯥꯏꯊꯤꯕ ꯄꯤꯔꯁꯨ, ꯅꯣꯡꯃꯗꯤ ꯅꯪꯕꯨ ꯀꯔꯤꯒꯨꯝꯕ ꯑꯃꯅ ꯅꯪꯒꯤ ꯊꯋꯥꯏ ꯂꯥꯟꯕꯤꯕ ꯂꯥꯛꯈꯤꯅꯤ꯫ ꯃꯁꯤ ꯅꯪ ꯀꯥꯎꯒꯅꯨ꯫" ꯇꯣꯃꯥꯜ ꯃꯃꯤꯠꯇꯨ ꯐꯠ ꯄꯥꯡꯊꯣꯔꯛꯏ, ꯑꯗꯨꯒ ꯖꯦꯝꯁꯇ ꯃꯃꯤꯠꯇꯨ ꯈꯥꯅ ꯃꯨꯟꯅ ꯌꯦꯡꯂꯛꯏ꯫ "ꯅꯍꯥꯛ ꯀꯅꯥꯅꯣ? ꯋꯥꯍꯩꯗꯨ ꯀꯔꯝꯅ ꯅꯪꯅ ꯈꯪꯕꯅꯣ?" "ꯑꯩ ꯉꯥꯟꯕꯤꯒꯤ ꯃꯁꯨꯅꯤ꯫ ꯑꯩꯒꯤ ꯑꯕꯣꯛꯅ ꯑꯩꯉꯣꯟꯗ ꯇꯠꯇꯅ ꯇꯥꯛꯄꯤꯔꯝꯕ ꯋꯥꯍꯩꯅꯤ꯫" "ꯀꯔꯤ ꯍꯥꯏꯕ? ꯉꯥꯟꯕꯤ?" ꯇꯣꯃꯥꯜ ꯃꯁꯥꯗꯨ ꯈꯔ ꯄꯥꯈꯠꯂꯞ ꯇꯧꯏ ꯉꯥꯟꯕꯤ ꯄꯜꯂꯛꯄꯗꯒꯤ꯫ "ꯃꯍꯥꯛ ꯀꯗꯥꯏꯗ ꯂꯩ? ꯃꯍꯥꯛ ꯍꯧꯖꯤꯛ ꯃꯐꯝꯁꯤꯗ ꯂꯥꯛꯀꯗ꯭ꯔꯥ? ꯃꯥ ꯀꯅꯥꯅ ꯀꯧꯔꯨꯏ?" ꯖꯦꯝꯁꯅ ꯋꯥ ꯍꯥꯏꯒꯦ ꯇꯧꯕꯒ ꯖꯣꯅꯤꯅ ꯐꯠ ꯈꯨꯝꯖꯤꯜꯂꯨꯏ꯫ "ꯑꯕꯣꯛ ꯉꯥꯟꯕꯤ ꯂꯩꯈꯤꯗ꯭ꯔꯦ꯫ ꯃꯍꯥꯛꯅ ꯅꯪꯕꯨ ꯍꯥꯠꯂꯨ ꯍꯥꯏꯅ ꯑꯩꯈꯣꯏꯕꯨ ꯊꯥꯔꯛꯄꯅꯤ꯫" ꯋꯥꯍꯩꯗꯨ ꯇꯥꯕꯗ ꯇꯣꯃꯥꯜ ꯃꯁꯥꯗꯨ ꯍꯔꯥꯎ ꯃꯊꯣꯏ ꯀꯥꯅ ꯈꯥꯛꯅ ꯈꯥꯛꯅ ꯅꯣꯛꯂꯤ꯫ ꯍꯧꯖꯤꯛꯇꯤ ꯃꯥꯕꯨ ꯉꯝꯕꯤꯅꯕ ꯃꯤ ꯂꯩꯇ꯭ꯔꯦ ꯍꯥꯏꯕꯒꯤ ꯃꯇꯥꯒꯨꯝ꯫ ꯖꯦꯝꯁꯅ ꯖꯣꯅꯤꯕꯨ ꯌꯥꯝ ꯁꯥꯎꯅ ꯀꯔꯤꯒꯤ ꯍꯥꯏꯔꯤꯅꯣ ꯍꯥꯏꯗꯨꯅ ꯏꯪꯒꯤꯠ ꯇꯧꯔꯛꯏ꯫ ꯑꯗꯨ ꯎꯕꯗ ꯖꯦꯝꯁꯅ ꯇꯟꯖꯥ ꯌꯦꯡꯂꯒ ꯃꯥꯒꯤ ꯃꯟꯇ꯭ꯔ ꯁꯛꯇꯤ ꯁꯤꯖꯤꯟꯅꯔꯒ ꯇꯣꯃꯥꯜꯗ ꯀꯔꯤꯒꯨꯝꯕ ꯑꯃ ꯇꯧꯅꯕ ꯍꯥꯏꯅ ꯇꯧꯔꯛꯄꯅꯤ꯫ ꯈꯪꯍꯧꯗꯦ, ꯃꯤꯀꯨꯞꯇꯨꯗ ꯇꯣꯃꯥꯜꯅ ꯃꯥꯒꯤ ꯃꯅꯥꯛꯇ ꯂꯩꯔꯝꯕ ꯑꯉꯧꯕ ꯄꯣꯠꯁꯛ ꯑꯃꯅ ꯇꯥꯞ ꯄꯥꯏꯔꯒ ꯆꯥꯏꯔꯛꯇꯣꯏꯒꯤ ꯇꯧꯕ ꯑꯗꯨ ꯎꯕꯗ ꯖꯦꯝꯁ ꯄꯥꯈꯠꯅ ꯂꯥꯎꯔꯛꯏ, "ꯖꯣꯅꯤ, ꯅꯃꯤꯠ ꯎꯏꯁꯤꯜꯂꯨ!" ꯑꯗꯨꯕꯨ ꯃꯤꯔꯩ ꯅꯥꯔꯩ ꯁꯤꯡꯗꯕ ꯖꯣꯅꯤ ꯅꯪꯍꯧꯗꯦ꯫ ꯃꯁꯥꯗ ꯍꯦꯛ ꯐꯨꯕꯒ ꯀꯔꯤꯅꯣꯃ ꯇꯧꯔꯛꯏ꯫ ꯃꯃꯤꯠ ꯃꯅꯥ ꯑꯃꯠꯇ ꯎꯈꯤꯗ꯭ꯔꯦ꯫ ꯃꯤꯠ ꯇꯥꯡꯕꯒ ꯆꯞ ꯃꯥꯟꯅꯗꯨꯅ ꯂꯩꯈ꯭ꯔꯦ꯫ ꯖꯣꯅꯤ ꯄꯥꯈꯠꯅ, "ꯖꯦꯝꯁ, ꯑꯩ ꯃꯤꯠ ꯎꯗ꯭ꯔꯦ, ꯑꯩ ꯃꯤꯠ ꯇꯥꯡꯉꯦ, ꯀꯃꯥꯏꯅ ꯇꯧꯗꯣꯏꯅꯣ ꯁꯤꯕꯣ?" ꯖꯦꯝꯁ ꯃꯃꯤꯠꯇꯨ ꯎꯏꯁꯤꯟ ꯎꯏꯁꯤꯟꯅ, "ꯅꯪ ꯉꯥꯏꯍꯥꯛ ꯎꯏꯁꯤꯜꯂꯒ ꯂꯩꯌꯨ, ꯃꯤꯠꯇꯨ ꯎꯗ꯭ꯔꯦ ꯍꯥꯏꯅ ꯄꯥꯡꯊꯣꯛꯀꯅꯨ꯫" ꯇꯣꯃꯥꯜꯁꯨ ꯑꯔꯥꯏꯕ ꯃꯤ ꯑꯃꯗꯤ ꯅꯠꯇꯦ꯫ ꯖꯦꯝꯁꯅ ꯍꯥꯟꯅꯗꯒꯤ ꯈꯔ ꯈꯪꯕꯅ ꯃꯁꯥꯗ ꯁꯣꯛꯇ꯭ꯔꯁꯨ ꯃꯃꯤꯠꯇꯨ ꯎꯏꯁꯤꯜꯂꯒ ꯂꯩꯔꯤ꯫ ꯍꯦꯟꯔꯤꯁꯨ ꯇꯟꯖꯥ ꯌꯦꯡꯂꯒ ꯆꯪꯂꯛꯏ꯫ ꯂꯩꯔꯤꯕ ꯃꯤꯁꯤꯡꯗꯨꯗꯤ ꯎꯆꯨꯞ ꯌꯨꯡꯕꯗꯧꯅ ꯂꯩꯔꯤ, ꯀꯩꯝꯇ ꯍꯦꯛ ꯍꯥꯏꯗꯦ꯫ ꯑꯗꯨ ꯎꯕꯗ ꯍꯦꯟꯔꯤ ꯑꯄꯟꯕ ꯑꯃꯠꯇ ꯌꯥꯎꯗꯅ ꯏꯃꯨꯡꯗ ꯆꯪꯂꯛꯏ꯫ ꯀꯥ ꯑꯗꯨ ꯃꯝꯕꯅ ꯃꯍꯥꯛ ꯑꯉꯥꯟꯕ ꯈꯔ ꯈꯔ ꯎꯔꯤꯕ ꯀꯥ ꯑꯗꯨ ꯇꯝꯅ ꯆꯪꯂꯛꯄꯗ ꯃꯨꯛꯇꯥꯗꯨ ꯉꯥꯊꯗꯨꯅ ꯂꯩꯔꯝꯂꯦ꯫ ꯃꯈꯣꯡꯗꯨꯁꯨ ꯂꯣꯏꯅ ꯊꯥꯡꯅ ꯂꯦꯟꯕꯒꯤ ꯆꯠꯄ ꯌꯥꯗꯅ ꯂꯩꯔꯦ꯫ ꯍꯦꯟꯔꯤ ꯄ꯭ꯔꯞ ꯄ꯭ꯔꯞ ꯆꯪꯁꯤꯜꯂꯒ, "ꯃꯨꯛꯇꯥ, ꯇꯥ ꯃꯨꯛꯇꯥ, ꯇꯥꯕ꯭ꯔꯣ?" ꯃꯨꯛꯇꯥ ꯃꯃꯤꯠꯇꯨ ꯈꯪꯁꯤꯡ ꯁꯤꯡꯂꯛꯏ꯫ ꯃꯁꯥꯗꯨ ꯄꯥꯈꯠꯅ ꯌꯦꯡꯂꯛꯏ꯫ ꯑꯗꯨꯒ ꯑꯃꯨꯛꯁꯨ ꯃꯈꯥꯗ ꯂꯩꯔꯤꯕ ꯉꯁꯥꯏ ꯇꯣꯃꯥꯜꯅ ꯆꯥꯏꯈꯤꯕ ꯑꯗꯨꯗ ꯑꯉꯧꯕ ꯈꯔ ꯂꯩꯔꯤꯕ ꯑꯗꯨꯁꯨ ꯑꯃꯨꯛ ꯌꯦꯡꯏ꯫ ꯍꯦꯟꯔꯤꯅ ꯃꯨꯛꯇꯥꯒꯤ ꯃꯆꯤꯟ ꯐꯣꯠꯂꯤꯕ ꯑꯗꯨ ꯃꯥꯅ ꯂꯧꯊꯣꯛꯄꯤ꯫ ꯃꯨꯛꯇꯥ ꯌꯥꯝ ꯋꯥꯅ ꯇꯞꯅ, "ꯅꯪ ꯑꯩꯒꯤ ꯈꯨꯠꯁꯦ ꯂꯧꯊꯣꯛꯀꯅꯨ꯫ ꯍꯧꯖꯤꯛꯃꯛ ꯅꯪ ꯌꯥꯝ ꯊꯨꯅ ꯆꯠꯂꯣ꯫ ꯅꯪꯒꯤ ꯌꯨꯝꯗ ꯐꯠꯇꯕ ꯚꯨꯠ ꯄ꯭ꯔꯦꯠ ꯄꯨꯝꯅꯃꯛ ꯊꯥꯖꯤꯟꯈ꯭ꯔꯕꯅꯦ꯫ ꯁꯣꯝꯗ ꯂꯩꯍꯧꯔꯤꯕꯁꯤꯡꯗꯨ꯫" ꯍꯦꯟꯔꯤ ꯄꯥꯈꯠꯅ ꯐꯨꯛ ꯍꯧꯒꯠꯂꯤ, ꯆꯠꯀꯦ ꯈꯜꯂꯤ꯫ ꯑꯗꯨꯕꯨ ꯃꯥꯅ ꯂꯥꯛꯏꯕ ꯊꯕꯛ ꯑꯁꯤ ꯑꯃꯨꯛ ꯂꯣꯏꯁꯤꯟꯒꯦ ꯈꯟꯗꯨꯅ ꯆꯪꯁꯤꯜꯂꯛꯑꯒ ꯃꯨꯛꯇꯥꯒꯤ ꯃꯈꯣꯡꯗꯨ ꯂꯧꯊꯣꯛꯏ꯫ ꯄꯨꯜꯂꯤꯕ ꯃꯈꯨꯠ ꯑꯗꯨ ꯂꯧꯊꯣꯛꯅꯕ ꯇꯧꯔꯛꯄꯗ, "ꯅꯠꯇꯦ, ꯅꯠꯇꯦ, ꯅꯪ ꯑꯩꯒꯤ ꯈꯨꯠꯁꯦ ꯂꯧꯊꯣꯛꯀꯅꯨ꯫ ꯇꯥ ꯃꯨꯛꯇꯥ, ꯅꯪ ꯑꯩꯒ ꯂꯣꯏꯅꯅ ꯆꯠꯇꯕ ꯌꯥꯗꯕꯅꯤ꯫ ꯇꯣꯃꯥꯜ ꯀꯔꯝꯅ ꯍꯥꯠꯀꯅꯤ ꯍꯥꯏꯕꯁꯦ ꯅꯪ ꯅꯠꯇꯅ ꯀꯅꯥꯁꯨ ꯈꯪꯉꯣꯏ꯫ ꯃꯔꯝ꯫" ꯃꯈꯥ ꯇꯥꯕ ꯅꯪꯗꯦ꯫ ꯃꯨꯛꯇꯥꯒꯤ ꯃꯈꯨꯠꯇꯨ ꯍꯦꯛ ꯂꯧꯊꯣꯛꯈꯤꯕꯒ ꯉꯁꯥꯏ ꯃꯈꯥꯗ ꯂꯩꯔꯤꯕ ꯑꯉꯧꯕ ꯑꯇꯥ ꯑꯗꯨ ꯍꯦꯟꯔꯤꯒꯤ ꯃꯃꯥꯏꯗ ꯆꯥꯏꯔꯛꯏ꯫ ꯍꯦꯟꯔꯤ ꯃꯤꯀꯨꯞꯇꯨꯗ ꯋꯥꯈꯜ ꯃꯥꯡꯗꯨꯅ ꯃꯃꯤꯠ ꯃꯅꯥ ꯑꯃꯠꯇ ꯎꯗꯅ ꯇꯔꯪ ꯆꯠꯇꯨꯅ ꯂꯩꯈ꯭ꯔꯦ꯫ ꯃꯨꯛꯇꯥ ꯀꯞꯆꯩ, ꯌꯥꯝ ꯄꯦꯟꯗꯅ ꯃꯈꯨꯠꯇꯨ ꯑꯃꯨꯛ ꯃꯁꯥꯅ ꯀꯤꯟꯅ ꯊꯤꯜꯂꯒ ꯆꯩꯅꯥ ꯄꯤꯖꯩ꯫ "ꯅꯪ ꯑꯩꯕꯨ ꯋꯥꯔꯧꯒꯅꯨꯀꯣ꯫ ꯑꯩꯗꯤ ꯃꯍꯥꯛꯀꯤ ꯌꯥꯊꯪ ꯏꯟꯕ ꯈꯛꯅꯤ꯫" ꯇꯁꯦꯡꯅ ꯍꯥꯏꯔꯕꯗ ꯃꯈꯣꯏ ꯑꯁꯤꯗꯤ ꯑꯩꯈꯣꯏ ꯏꯁꯥꯅ ꯂꯣꯏꯕ ꯍꯨꯏꯒ ꯆꯞ ꯃꯥꯟꯅꯩ꯫ ꯃꯔꯝꯗꯤ ꯃꯄꯨꯗꯨꯅ ꯐꯠꯇꯕ ꯇꯧꯔꯨꯕ ꯉꯥꯏꯍꯥꯛꯀꯤ ꯃꯤꯀꯨꯞꯇ ꯃꯄꯨꯗ ꯑꯗꯨꯃꯛ ꯅꯤꯡꯒꯅꯤ꯫ ꯃꯁꯤꯅꯅꯤ ꯃꯥꯅ ꯃꯈꯨꯠ ꯂꯧꯊꯣꯛꯀꯅꯨ ꯍꯥꯏꯅ ꯇꯠꯇꯅ ꯍꯥꯏꯔꯤꯕ꯫ ꯑꯁꯣꯝꯗꯅ ꯀꯔꯝꯕ ꯐꯤꯕꯝꯗ ꯂꯩꯔꯝꯒꯗꯒꯦ ꯍꯥꯏꯕ ꯑꯗꯨ ꯀꯅꯥꯅꯁꯨ ꯈꯪꯕ ꯅꯠꯇꯦ꯫